ꯊꯔꯣꯏ ꯑꯃꯨꯛ ꯑꯅꯤꯔꯛ ꯆꯨꯞꯄꯗ ꯊꯣꯛꯂꯛꯇꯕ ꯄꯣꯠꯇꯣ ꯁꯨꯃꯥꯏꯅ ꯊꯨꯒꯥꯏꯔꯒ ꯆꯥꯅꯤ꯫ Good morning, guys. Welcome back to my channel. ꯃꯌꯥꯝ ꯅꯨꯡꯉꯥꯏꯕ꯭ꯔꯥ ꯍꯥꯏꯅ ꯈꯜꯂꯤ꯫ ꯑꯃꯨꯛ ꯅꯥꯇꯣꯟꯁꯦ ꯑꯃꯨꯛ ꯈꯔ ꯑꯃꯨꯛ ꯀꯩꯅꯣ, ꯃꯍꯤ ꯈꯔ ꯈꯔ ꯆꯦꯡꯉꯦ ꯆꯦꯡꯉꯦ ꯇꯧꯕ꯭ꯔꯥ? ꯐꯨꯠꯄ ꯐꯨꯠꯄ ꯈꯔ ꯇꯧꯔꯦ꯫ ꯉꯔꯥꯡ ꯅꯨꯡꯗꯥꯡ ꯈꯔ ꯏꯪꯕ꯫ ꯑꯗꯣ ꯃꯊꯛꯇ ꯂꯩꯕ ꯂꯩ ꯃꯆꯥ ꯃꯆꯥ, ꯆꯥꯔ ꯃꯆꯥ ꯃꯆꯥ ꯃꯌꯥꯝꯗꯣ, ꯑꯗꯨ ꯑꯝꯇ ꯏꯁꯤꯡ ꯆꯥꯏꯕꯤꯒꯦ꯫ ꯆꯥꯁꯪ ꯑꯝꯇ ꯍꯪꯉꯝꯃꯨ ꯍꯥꯏ, ꯀꯥꯎꯅꯤ ꯍꯥꯏ꯫ ꯅꯪ ꯆꯠꯇ꯭ꯔꯤꯉꯩꯗ ꯅꯪ ꯆꯠꯈ꯭ꯔꯗꯤ ꯅꯪ ꯊꯕꯛ ꯆꯤꯟꯈ꯭ꯔꯅꯤ꯫ ꯊꯣꯏ꯫ ꯁꯤꯗ ꯑꯣꯔꯀꯤꯠ ꯑꯃꯁꯨ ꯄꯥꯜꯂꯝꯃꯦ꯫ ꯑꯩ ꯉꯔꯥꯡ ꯀꯝꯃꯨꯅꯤꯇꯤ ꯄꯣꯁꯇꯁꯨ ꯊꯥꯗꯤ ꯊꯥꯒꯠꯈꯤꯕꯅꯦꯕ, ꯑꯩꯒꯤ ꯚꯤꯗꯤꯑꯣ ꯄꯕ꯭ꯂꯤꯁ ꯇꯧꯕꯁꯦ, ꯅꯨꯡꯇꯤꯒꯤ ꯗꯦꯂꯤ ꯕ꯭ꯂꯣꯒ ꯄꯕ꯭ꯂꯤꯁ ꯇꯧꯔꯛꯄꯁꯦ, ꯄꯨꯡ 8:30ꯗꯒꯤꯅ ꯅꯨꯡꯗꯥꯡꯒꯤ ꯄꯨꯡ 9:30ꯒꯤ ꯃꯅꯨꯡꯗ ꯇꯧꯔꯛꯑꯅꯤꯅ ꯑꯩꯅ ꯍꯥꯏꯈꯤꯕꯅꯦꯕ꯫ ꯀꯩꯒꯤꯅꯣꯗ ꯍꯧꯖꯤꯛꯇꯤ ꯅꯤꯡꯊꯝꯊꯥ ꯆꯪꯉꯦꯗꯅ꯫ ꯑꯗꯨꯕꯨ ꯑꯩꯅ 8:30, 9:30 ꯍꯥꯏꯖꯔꯒꯁꯨ, ꯌꯥꯔꯤꯕꯃꯈꯩ ꯄꯨꯡ 9ꯒꯤ ꯃꯃꯥꯡꯗꯗꯤ ꯄꯕ꯭ꯂꯤꯁ ꯇꯧꯔꯛꯀꯅꯦꯕ꯫ ꯑꯗꯨꯅ ꯑꯗꯣꯝ ꯑꯗꯣꯝꯒꯤ ꯕꯦꯜ ꯑꯥꯏꯀꯣꯟꯗꯣ ꯅꯝꯕ ꯀꯥꯎꯕꯤꯒꯅꯨ, ꯇꯦꯡꯅ ꯂꯥꯛꯅꯕꯀꯣ꯫ ꯅꯨꯡꯁꯥ ꯁꯨꯝ ꯌꯥꯔꯝꯃꯤꯅꯦꯕ, ꯅꯥꯇꯣꯟ ꯃꯍꯤ ꯈꯔ ꯈꯔ, ꯅꯥꯇꯣꯟ ꯈꯔ ꯈꯔ ꯃꯍꯤ ꯈꯔ ꯈꯔ ꯆꯦꯜꯂꯤ ꯆꯦꯜꯂꯤ ꯇꯧꯒꯦ ꯇꯧꯋꯦ ꯍꯥꯏꯕꯗꯣ꯫ ꯍꯛꯆꯥꯡꯁꯦ ꯈꯔ ꯁꯥꯍꯟꯗꯗꯤꯕꯀꯣ꯫ ꯑꯗꯣ ꯄꯨꯡ 10:30 ꯇꯥꯔꯝꯃꯅꯤ ꯍꯧꯖꯤꯛ꯫ ꯑꯩꯁꯦ ꯗꯥꯛꯇꯔ ꯎꯅꯕ ꯆꯠꯀꯗ꯭ꯔꯥ ꯈꯪꯗꯦ꯫ ꯑꯩꯈꯣꯏ ꯅꯥꯎꯗꯅꯦꯕ ꯉꯁꯥꯏꯅ ꯃꯉꯣꯟꯗ ꯐꯣꯟ ꯇꯧ ꯍꯥꯏꯗꯣ, ꯃꯥꯏ ꯃꯃꯥꯟꯅꯕ ꯅꯍꯥꯟ ꯌꯨꯔꯣꯂꯣꯖꯤꯁꯇꯣ, ꯑꯗꯨꯗꯣ ꯃꯥ OPDꯗ ꯂꯩꯔꯗ꯭ꯔꯥ ꯑꯝꯇ ꯐꯣꯟ ꯇꯧꯀꯣ, ꯑꯩ ꯎꯅꯕ ꯀꯩꯅꯣ ꯂꯥꯛꯀꯦꯅ ꯍꯪꯉꯣꯅ ꯍꯥꯏꯈꯤꯕꯅꯦꯕ꯫ ꯑꯗꯣ ꯃꯥ ꯐꯣꯟ ꯇꯧꯕꯗ ꯐꯣꯟ ꯄꯥꯏꯔꯛꯇꯦ ꯍꯥꯏꯕ꯫ ꯑꯗꯨꯅ ꯑꯩ ꯆꯥꯛ ꯅꯨꯡ ꯆꯥꯊꯣꯛꯀꯦ, ꯑꯗꯨꯒ ꯏꯆꯥꯅꯨꯄꯥꯒꯤ ꯃꯥꯒꯤ ꯇꯦꯕ꯭ꯂꯦꯠꯇꯨꯁꯨ ꯑꯝꯇ ꯕꯦꯇ꯭ꯔꯤ ꯁꯤꯟꯕ ꯌꯥꯒꯗ꯭ꯔꯥꯅ ꯑꯝꯇ ꯍꯪꯉꯨꯈꯤꯒꯦ꯫ ꯁꯤꯕꯨ ꯌꯦꯔꯨꯝ ꯍꯧꯈꯤꯗ꯭ꯔꯣ? ꯏꯪꯉꯦ ꯉꯁꯤꯗꯤ꯫ ꯑꯕꯨꯡꯉꯣ, ꯑꯕꯨꯡꯉꯣ, ꯆꯥꯛ꯫ ꯍꯥ, ꯁꯤꯡ ꯉꯔꯥꯡꯒꯤꯅꯦ꯫ ꯆꯤꯡꯒꯤ ꯍꯪꯒꯥꯝꯅꯦꯕ꯫ ꯀꯗꯥꯏꯗꯒꯤ ꯂꯩꯔꯤꯅꯣ? ꯀꯣꯕꯤ ꯃꯅꯥ ꯃꯥꯟꯕꯤ꯫ ꯀꯣꯕꯤ ꯃꯅꯥ ꯃꯥꯜꯂꯦ꯫ ꯍꯥꯎꯋꯦ, ꯅꯍꯥꯟꯃꯨꯛ ꯃꯆꯥꯅ ꯈꯪꯗꯦꯅ ꯇꯧꯕꯗꯣ ꯌꯥꯝ ꯍꯥꯎꯋꯦ꯫ ꯑꯁꯤꯗꯤ ꯈꯔ ꯃꯤꯛꯇꯛ ꯇꯧꯋꯦ꯫ ꯑꯩ ꯕꯖꯥꯔꯗ ꯆꯠꯂꯨꯒꯦ, ꯏꯆꯥꯅꯨꯄꯥꯒꯤ ꯃꯥꯒꯤ ꯇꯦꯕ꯭ꯂꯦꯠꯀꯤ ꯕꯦꯇ꯭ꯔꯤꯗꯨꯁꯨ ꯍꯥꯏꯔꯞ ꯁꯤꯟꯕ ꯌꯥꯒꯗ꯭ꯔꯅ ꯍꯪꯒꯦ꯫ ꯑꯗꯨꯒ ꯏꯅꯥꯎꯄꯥꯒ ꯄꯥꯎ ꯐꯥꯎꯅꯔꯦ, ꯃꯥ ꯃꯃꯥꯟꯅꯕꯗꯨꯁꯨ ꯄꯥꯎ ꯐꯥꯎꯅꯔꯦ ꯍꯥꯏꯕꯀꯣ꯫ ꯑꯗꯨꯅ ꯄꯣꯄꯤꯗꯨꯗꯤ ꯑꯝꯇ ꯎꯅꯔꯨꯈꯤꯒꯦ꯫ ꯑꯩꯈꯣꯏ ꯅꯥꯎꯒ ꯐꯣꯟ ꯐꯥꯎꯅꯔꯦ꯫ ꯃꯥꯏ ꯃꯃꯥꯟꯅꯕ ꯗꯣꯛꯇꯔꯗꯣ ꯔꯥꯖ ꯃꯦꯗꯤꯁꯤꯇꯤꯗ ꯄꯨꯕꯅꯦꯕ꯫ ꯑꯗꯣ ꯃꯥ ꯍꯧꯖꯤꯛ OPDꯗ ꯂꯩꯔꯅꯦꯅ ꯍꯥꯏꯔꯦꯕꯀꯣ꯫ ꯑꯗꯨ ꯎꯅꯒꯦꯅ ꯆꯠꯂꯤꯅꯦꯕ꯫ ꯑꯩ ꯍꯛꯊꯦꯡꯅꯅ ꯅꯍꯥꯟꯈꯩꯕꯨꯗꯤ ꯇꯦꯂꯤꯐꯣꯅꯤꯛꯀꯤ ꯊ꯭ꯔꯨꯗꯕꯨꯗꯤ ꯑꯗꯨꯝ ꯍꯪꯉꯦꯕꯀꯣ, ꯔꯤꯄꯣꯔꯠ ꯅꯨꯡ ꯊꯥ ꯈꯣꯠꯇꯅ꯫ ꯑꯗꯨꯗ ꯁꯨꯝ ꯅꯨꯡꯉꯥꯏꯇꯦꯗꯅ꯫ ꯑꯗꯨꯒꯤ ꯍꯧꯖꯤꯛ ꯍꯛꯊꯦꯡꯅꯅ ꯆꯠꯂꯒ, ꯍꯛꯊꯦꯡꯅꯅ ꯊꯦꯡꯅꯔꯒ, ꯍꯥꯏꯗꯤ ꯋꯥꯔꯤ ꯋꯥꯇꯥꯏꯗꯣ ꯁꯥꯟꯅꯔꯒꯗꯤ ꯃꯈꯥ ꯀꯩꯗꯧꯕ, ꯀꯔꯤꯗꯣ, ꯍꯥꯏꯗꯤ ꯀꯔꯤ ꯆꯥꯕ ꯈꯣꯠꯄ ꯍꯥꯏꯕꯗꯨ ꯂꯣꯏꯅꯃꯛ ꯍꯪꯅꯕ ꯌꯥꯏꯗꯅ꯫ ꯑꯗꯨꯒꯤꯅꯤ ꯆꯠꯂꯤꯁꯦ꯫ ꯃꯔꯨ ꯑꯣꯏꯅ ꯑꯩ ꯅꯨꯄꯤꯒꯤ ꯕꯕꯥꯗꯣ, ꯀ꯭ꯋꯥꯀꯩꯊꯦꯜ ꯕꯕꯥꯗꯣ, ꯃꯥꯒꯤꯅꯦꯕꯀꯣ꯫ ꯑꯗꯨ ꯃꯁꯥꯕꯨꯗꯤ ꯌꯥꯎꯗꯅ ꯆꯠꯀꯗꯕꯅꯤ꯫ ꯑꯩꯗꯤ ꯈꯪꯗꯕꯅꯤꯅ ꯑꯩꯗꯤ ꯔꯥꯖ ꯃꯦꯗꯤꯁꯤꯇꯤꯗ ꯊꯧꯖꯤꯜꯂꯨꯔꯦꯕ, ꯃꯣꯏꯒꯤ ꯍꯥꯟꯅꯒꯤ ꯄꯥꯔꯀꯤꯡ ꯂꯩꯕꯗꯣ ꯑꯗꯨꯗ꯫ ꯑꯗꯣ ꯃꯣꯏꯗꯤ ꯄꯥꯔꯀꯤꯡꯗꯣ ꯀꯣꯚꯤꯗꯀꯤ ꯀꯩꯅꯣꯔꯥ ꯈꯪꯗꯦ, ꯀꯩꯅꯣ ꯑꯃ ꯁꯦꯝꯗꯣꯛ ꯂꯩꯔꯝꯃꯦꯕ꯫ ꯑꯗꯨ ꯑꯃꯨꯛ ꯊꯧꯗꯣꯔꯛꯑꯦ꯫ ꯊꯧꯗꯣꯛꯑꯒ ꯁꯤꯗ ꯑꯣꯏꯅ ꯄꯥꯔꯛ ꯇꯧꯔꯦꯕ ꯑꯩꯒꯤꯁꯦꯀꯣ꯫ ꯄꯥꯔꯛ ꯇꯧꯐꯝ ꯂꯩꯇ꯭ꯔꯕ꯫ ꯁꯤꯅꯅꯤ꯫ ꯍꯣꯁꯄꯤꯇꯥꯜꯗꯒꯤ ꯊꯣꯛꯂꯛꯑꯦꯗꯅ, ꯑꯗꯨꯒ ꯏꯆꯥꯅꯨꯄꯥꯒꯤ ꯃꯥꯒꯤ ꯇꯦꯕ꯭ꯂꯦꯠꯀꯤ ꯕꯦꯇꯔꯤꯁꯦ ꯍꯪꯒꯦꯅ ꯑꯩꯁꯦ MG ꯑꯦꯚꯦꯅ꯭ꯌꯨꯗ ꯊꯧꯖꯤꯜꯂꯨꯔꯕꯅꯦ꯫ ꯄꯥꯔꯀꯤꯡ ꯂꯩꯍꯧꯗꯗꯅ ꯑꯃꯨꯛ ꯊꯣꯛꯂꯒ ꯁꯤꯒꯤ ꯀꯪꯂꯥꯄꯥꯠꯀꯤ ꯄꯔꯦꯡꯁꯦ ꯁꯤꯗ ꯑꯃꯨꯛ ꯄꯥꯔꯛ ꯇꯧꯔꯝꯃꯤꯅꯤ꯫ ꯈꯪꯗꯦ, ꯅꯍꯥꯟꯈꯩ ꯑꯩꯅ ꯆꯠꯇꯕꯅꯔ ꯈꯪꯗꯦ, ꯉꯁꯤ ꯒꯥꯔꯤ ꯌꯥꯝ ꯆꯤꯜꯂꯦ꯫ ꯆꯤꯟ ꯊꯤꯅꯤ꯫ ꯁꯥꯎꯟꯁꯦ ꯇꯥꯕ꯭ꯔꯥ ꯈꯪꯗꯦ, ꯑꯩ ꯃꯥꯛꯁ ꯑꯅꯤ ꯂꯣꯜꯂꯒ ꯎꯞꯄꯤꯅꯦꯕꯀꯣ꯫ ꯍꯦꯛ ꯍꯣꯁꯄꯤꯇꯥꯜ ꯆꯪꯕꯗ ꯅꯨꯡꯉꯥꯏꯇꯦꯅ꯫ ꯂꯣꯏꯔꯦ ꯑꯩꯒꯤꯗꯤꯀꯣ꯫ ꯑꯗꯨ ꯃꯣꯏꯅ ꯏꯆꯥꯅꯨꯄꯥꯒꯤ ꯇꯦꯕ꯭ꯂꯦꯠꯀꯤ ꯃꯣꯗꯦꯜ ꯅꯝꯕꯔꯗꯣ ꯂꯧꯍꯧꯔꯦꯕ꯫ ꯂꯧꯍꯧꯔꯒ ꯃꯣꯏꯒꯤ ꯐꯣꯟ ꯅꯝꯕꯔ ꯄꯤꯕꯤꯔꯦ꯫ ꯃꯣꯏꯅ ꯁꯣꯝꯗ ꯍꯥꯟꯅ ꯍꯪꯒꯗꯕꯅꯦꯕ, ꯃꯗꯨꯒꯤ ꯃꯣꯗꯦꯜ ꯅꯝꯕꯔꯗꯨꯒꯤ ꯀꯩꯅꯣ ꯅꯨꯡ, ꯍꯥꯏꯗꯤ ꯕꯦꯇꯔꯤ ꯂꯩꯒꯗ꯭ꯔꯥ ꯈꯣꯠꯀꯗ꯭ꯔꯥꯅ ꯃꯣꯏꯒꯤ ꯑꯥꯏꯕꯣꯜꯗ ꯑꯗꯨ ꯍꯪꯉꯀꯥꯟꯗ ꯃꯣꯏꯅ ꯀꯟꯐꯔꯃꯦꯁꯟ ꯄꯤꯔꯀꯥꯟꯗ ꯂꯩꯅꯤ ꯈꯣꯠꯅꯤ ꯍꯥꯏꯔꯀꯥꯟꯗ ꯄꯣꯠꯁꯦ ꯊꯥꯅꯔꯛꯇꯣꯏꯅꯦꯕ꯫ ꯑꯗꯨꯅ ꯇꯦꯕ꯭ꯂꯦꯠꯇꯤ ꯑꯩꯅ ꯃꯣꯏꯗ ꯊꯅꯝꯕ ꯇꯟꯕꯅꯤꯅ ꯑꯩꯅ ꯇꯦꯕ꯭ꯂꯦꯠ ꯄꯨꯔꯒ ꯃꯣꯗꯦꯜ ꯑꯃ ꯄꯤꯔꯝꯃꯦ꯫ ꯋꯦꯅꯁꯗꯦ, ꯊꯔꯁꯗꯦꯒꯨꯝꯕꯗ ꯄꯥꯎ ꯐꯥꯎꯅꯔꯁꯦꯅ ꯍꯥꯏꯔꯦꯕꯀꯣ꯫ ꯃꯗꯨ ꯑꯣꯏꯔꯗꯤ ꯐꯔꯦ꯫ ꯍꯧꯖꯤꯛ ꯃꯣꯏ ꯂꯨꯄꯥ ꯀꯌꯥ ꯍꯥꯏꯔꯛꯇꯣꯏꯅꯣ ꯈꯪꯗꯦ꯫ ꯃꯇꯝꯗꯨꯗ ꯑꯩꯅ ꯁꯣꯝꯗ ꯑꯦꯟꯗꯤꯕꯔꯅ ꯍꯥꯟꯅ ꯄꯥꯏꯔꯤꯀꯥꯟꯗꯗꯤ, ꯍꯥꯏꯗꯤ ꯑꯣꯊꯣꯔꯥꯏꯖ ꯁꯥꯔꯚꯤꯁꯤꯡ ꯁꯦꯟꯇꯔꯁꯦ ꯀꯩꯅꯣ ꯂꯨꯄꯥ 700 800ꯅ ꯌꯥꯅꯦꯅ ꯍꯥꯏꯈꯤꯕꯅꯦꯕ꯫ ꯁꯤꯗ ꯁꯦꯔꯥꯟ ꯇꯨꯔꯥꯟ ꯈꯥꯝꯖꯤꯟꯕꯒꯤ ꯇꯧꯔꯤꯁꯤ ꯎꯕ꯫ ꯁꯤꯗꯁꯨ ꯂꯣꯛ ꯇꯧꯔꯦ꯫ ꯍꯧꯖꯤꯛꯀꯤꯗꯨꯗꯤ ꯃꯄꯨꯔ ꯈꯪꯗꯦ, ꯃꯥ ꯅꯣꯛꯈꯥꯏꯔ ꯂꯩꯍꯧꯔꯤꯌꯦ꯫ ꯁꯦꯔꯥꯟ ꯇꯨꯔꯥꯟ ꯈꯥꯝꯕꯒꯤꯕ꯫ ꯑꯩꯕꯨꯗ ꯈꯥꯝꯐꯝ ꯖꯒꯥ ꯂꯩꯇꯗꯅ ꯑꯁꯣꯝ ꯊꯧꯗꯣꯛꯑ ꯈꯥꯝꯃꯤꯅꯤ꯫ ꯁꯦꯠꯂꯕꯣ? ꯁꯦꯠꯂꯕꯣ? ꯗ꯭ꯔꯦꯁ ꯁꯦꯠꯂꯕꯣ? ꯁꯦꯠꯂꯣꯅꯦꯍꯦ꯫ ꯒꯨꯗ꯫ ꯏꯆꯥꯅꯨꯄꯥꯗꯣ ꯉꯁꯥꯏꯗꯒꯤ ꯎꯅꯕ ꯐꯪꯄꯣꯠꯇꯦ꯫ ꯏꯔꯨꯖꯕ ꯂꯣꯏꯔꯦ ꯃꯥ꯫ ꯑꯩꯅ ꯍꯧꯖꯤꯛ ꯃꯌꯥꯝꯒꯤ ꯀꯃꯦꯟ, ꯑꯩꯁꯨ ꯍꯜꯂꯛꯑꯒ ꯏꯔꯨ ꯂꯨꯊꯣꯛꯑꯦꯕꯀꯣ, ꯁꯦꯠꯂꯤꯕ ꯗ꯭ꯔꯦꯁ ꯃꯌꯥꯝ, ꯑꯗꯩ ꯉꯁꯥꯏ ꯎꯞꯈꯤꯕ ꯃꯥꯛꯁ, ꯒ꯭ꯂꯣꯞ ꯀꯩꯀꯥ ꯂꯣꯏꯅꯃꯛ ꯃꯩ ꯊꯥꯗꯣꯛꯈ꯭ꯔꯦ꯫ ꯍꯦ, ꯀꯩꯅꯣ ꯈꯛꯇꯪꯅꯤ, ꯐꯨꯔꯤꯠ ꯐꯤꯔꯣꯟꯗꯨꯕꯨꯗꯤ ꯁꯨꯗꯣꯛꯈ꯭ꯔꯦꯕꯀꯣ, ꯃꯥꯛꯁ ꯒ꯭ꯂꯣꯞ ꯈꯛꯇꯅꯤꯀꯣ꯫ ꯑꯗꯣ ꯏꯆꯥꯅꯨꯄꯥ ꯉꯔꯥꯡꯒꯤ ꯖꯁꯇꯤꯁ ꯐꯣꯔ ꯀꯣꯛꯇꯣ ꯑꯩ ꯉꯁꯤ ꯂꯩꯒꯦꯅ ꯍꯥꯏꯕꯅꯦꯕ, ꯀꯥꯎꯊꯣꯛꯑꯕ꯫ ꯑꯗꯨ ꯂꯩꯔꯨꯒꯦ ꯑꯃꯠꯇ꯫ ꯑꯩ ꯁꯤꯗ ꯃꯌꯥꯝꯒꯤ ꯀꯃꯦꯟ ꯄꯥꯔꯀꯥꯟꯗ ꯊꯦꯡꯅꯔꯕꯀꯣ꯫ ꯖꯦꯀꯦꯠ ꯑꯃ ꯂꯤꯠꯂꯨ ꯂꯥꯎꯗ꯫ ꯌꯥꯔꯦ, ꯌꯥꯔꯦ, ꯆꯠꯂꯣ꯫ ꯁꯤ ꯊꯛꯀꯗ꯭ꯔꯥ? ꯇꯤ ꯇꯤꯅꯦ꯫ ꯆꯠꯂꯣ, ꯆꯠꯂꯣ, ꯆꯠꯂꯣ꯫ ꯍꯥ? ꯅꯪ ꯖꯦꯀꯦꯠ ꯑꯃ ꯂꯤꯠꯁꯜꯂꯣ ꯍꯥꯏꯗ꯭ꯔꯣ ꯑꯩꯅ ꯅꯉꯣꯟꯗ? ꯆꯥꯔꯣꯏꯗꯕ ꯉꯁꯤꯗꯤ? ꯅꯪ ꯌꯥꯎꯒꯗ꯭ꯔꯥ? ꯅꯪ ꯆꯥꯒꯗ꯭ꯔꯥ? ꯈꯔ ꯌꯥꯝꯃꯗꯤ ꯆꯥꯒꯦ ꯀꯩꯅꯣ꯫ ꯑꯅꯤꯅꯦ꯫ ꯑꯣ, ꯆꯥꯒꯦ꯫ ꯏꯆꯥꯅꯨꯄꯥꯒ ꯄꯨꯂꯞ ꯆꯥꯃꯤꯟꯅꯒꯦ꯫ ꯏꯕꯨꯡꯉꯣ, ꯁꯤ ꯇꯧꯔꯝꯃꯣ꯫ ꯇꯦꯔꯦꯃꯤꯡꯒꯤ ꯁꯤꯔꯤꯟꯖ ꯃꯈꯥꯗ ꯂꯩꯍꯧꯕ꯭ꯔꯗꯤ? ꯑꯣ꯫ ꯕꯣꯛꯁ ꯍꯥꯏꯗꯣꯛꯑꯒ ꯕꯣꯛꯁ 10 ml, 20 ml꯫ ꯅꯤꯛꯀꯅꯨ꯫ ꯀꯥꯞꯊꯣꯔꯛꯀꯅꯤ꯫ ꯖꯁꯇꯤꯁ ꯐꯣꯔ ꯀꯣꯛ ꯌꯥꯔꯦꯀꯣ꯫ ꯃꯊꯪꯗꯩꯗꯤ ꯖꯁꯇꯤꯁꯀꯤ ꯅꯃꯥꯗꯅꯦ ꯕ꯭ꯂꯦꯛꯃꯦꯜ ꯇꯧꯔꯛꯑꯗꯤ ꯐꯨꯖꯟꯕꯅꯦ ꯍꯥꯏꯔꯦ ꯑꯩꯗꯤ꯫ ꯀꯔꯤꯅꯣꯅꯦꯍꯦ ꯊꯧꯖꯤꯜꯂꯛꯏꯗꯨꯕꯣ? ꯑꯩ ꯅꯨꯄꯤ ꯎꯅꯒꯦꯅ ꯃꯣꯏꯗ ꯆꯠꯂꯤꯌꯦ꯫ ꯃꯣꯏꯗꯗꯤ ꯆꯪꯗꯤ ꯆꯪꯉꯔꯣꯏ꯫ ꯊꯣꯡꯒꯥꯟꯗ ꯑꯣꯏꯅ ꯎꯅꯔꯒ, ꯍꯥꯏꯗꯤ ꯄꯣꯠ, ꯍꯥꯏꯗꯤ ꯁ꯭ꯇ꯭ꯔꯦꯞꯁꯤꯜ ꯅꯨꯡ ꯈꯤꯇꯪ ꯂꯩꯔꯣꯅ ꯍꯥꯏꯕꯅꯦꯕꯀꯣ꯫ ꯁꯤꯗ ꯁꯤꯔꯤꯟꯖꯀ ꯑꯗꯒꯤ ꯁ꯭ꯇ꯭ꯔꯦꯞꯁꯤꯜꯒ ꯂꯩꯔꯒ ꯄꯤꯔꯝꯃꯒꯦ꯫ ꯅꯨꯃꯤꯠꯇꯤ ꯉꯥꯏꯍꯥꯛ ꯂꯩꯔꯒ ꯇꯥꯁꯜꯂꯛꯑꯅꯤ, ꯈꯪꯍꯧꯔꯔꯣꯏ꯫ ꯄꯣꯠ ꯑꯗꯨꯝ ꯄꯤꯔꯝꯃꯒ ꯑꯗꯨꯝ ꯍꯜꯂꯛꯑꯦ꯫ ꯑꯩ ꯀꯨꯏꯅ ꯂꯩꯔꯛꯇ꯭ꯔꯦꯕ꯫ ꯀꯔꯤꯒꯤꯅꯣꯗ, ꯉꯁꯥꯏ ꯑꯌꯨꯛ ꯄꯥꯎ ꯐꯥꯎꯅꯕ ꯀꯥꯟꯗ ꯑꯩꯒꯤ ꯖꯣꯅꯣꯁꯣꯟꯒꯤ ꯁꯦꯅꯤꯌꯔ ꯑꯣꯖꯥꯒ ꯄꯥꯎ ꯐꯥꯎꯅꯕ ꯀꯥꯟꯗ ꯑꯩꯈꯣꯏꯒꯤ ꯑꯣꯟꯂꯥꯏꯟ ꯀ꯭ꯂꯥꯁꯦꯁꯇꯣ ꯉꯁꯤꯗꯒꯤ ꯍꯧꯔꯦꯕ꯫ ꯑꯗꯨꯅ ꯑꯩꯅ ꯇꯥꯛꯀꯗꯕ ꯑꯩꯒꯤ ꯄꯣꯔꯁꯟ ꯅꯍꯥꯟꯃꯨꯛ ꯄꯤꯊꯣꯔꯛꯑꯦ ꯍꯥꯏꯗꯅ, ꯃꯗꯨꯗꯣ ꯑꯩ ꯍꯧꯖꯤꯛ ꯍꯥꯏꯗꯤ ꯅꯣꯠꯁ ꯅꯨꯡ ꯁꯦꯝꯃꯝꯃꯤꯅꯦꯕ, ꯁꯦꯝꯃꯤ꯫ ꯑꯗꯨꯅ ꯍꯞꯇꯥ ꯑꯃꯗ ꯑꯅꯤꯔꯛꯀꯨꯝꯕ ꯍꯥꯏꯗꯤ ꯊꯥꯒꯠꯄꯤꯌꯨ ꯍꯥꯏꯕ꯫ ꯑꯗꯨꯅ ꯃꯇꯝꯁꯦ ꯍꯦꯛꯇ ꯂꯩꯍꯧꯔꯣꯏ꯫ ꯍꯦꯛꯇ ꯁꯦꯝꯅꯤꯡꯉꯦꯅ ꯄꯪꯁꯦꯝꯗ ꯁꯦꯝꯕꯁꯨ ꯍꯦꯛꯇ ꯌꯥꯗꯦꯗꯅ, ꯅꯣꯠꯁ ꯁꯦꯝꯕꯁꯤꯗꯕꯨ꯫ ꯑꯗꯨꯅ ꯉꯁꯥꯏꯗꯤ ꯁꯤ ꯑꯗꯨꯝ ꯐꯝ ꯂꯩꯔꯦ ꯑꯩꯁꯦ ꯍꯜꯂꯛꯄꯒ꯫ ꯑꯗꯨꯅ ꯁꯤ ꯉꯥꯛꯇꯪ ꯑꯝꯇ ꯁꯦꯝꯈꯤꯒꯦ꯫ ꯑꯗꯨꯒ ꯃꯈꯥ ꯇꯥꯕ ꯀꯔꯤ ꯕ꯭ꯂꯣꯛ ꯑꯃꯨꯛ ꯅꯝꯕ ꯌꯥꯒꯦꯗꯣ ꯑꯩ ꯑꯃꯨꯛ ꯌꯦꯡꯉꯛꯀꯦꯕꯀꯣ꯫ ꯅꯪꯅ ꯆꯥꯅꯤꯡꯕꯗꯣ ꯈꯔ ꯈꯔ ꯇꯦꯁ ꯇꯧꯕ ꯌꯥꯕ ꯅꯠꯇ꯭ꯔꯣ? ꯌꯥꯏꯗ, ꯅꯠꯇꯦꯗ꯫ ꯑꯩꯈꯣꯏꯗꯤ ꯊꯔꯣꯏꯒ, ꯁꯦ, ꯊꯔꯣꯏ ꯌꯥꯝꯅ ꯊꯣꯡꯕ ꯅꯠꯇꯦꯕ꯫ ꯊꯔꯣꯏꯒ ꯍꯋꯥꯏ ꯊꯣꯡꯕ ꯑꯃꯒ ꯄꯥꯐꯣꯔꯒ꯫ ꯂꯥꯎ, ꯆꯥꯛ ꯆꯥꯊꯣꯛꯑꯁꯤ꯫ ꯃꯥꯁꯨ ꯆꯥꯛ ꯆꯥꯔꯤ ꯍꯥꯏꯔꯕ? ꯃꯥꯒꯤ ꯁ꯭ꯀꯨꯜꯒꯤ ꯏꯃꯥꯟꯅꯕ ꯍꯦꯛꯇꯔ ꯂꯩꯌꯦ꯫ ꯑꯩꯒꯤ ꯏꯃꯥꯟꯅꯕꯒꯤ ꯃꯆꯥꯅꯨꯄꯥꯅꯦ꯫ ꯑꯩꯒ ꯂꯨꯅ ꯇꯤꯟꯅꯕ ꯏꯃꯥꯟꯅꯕ, ꯃꯣꯏ ꯀ꯭ꯂꯥꯁ ꯄꯨꯟꯕ꯫ ꯕꯨꯕꯣꯛ, ꯍꯋꯥꯏ ꯊꯣꯡꯕ ꯈꯤꯇꯪ ꯄꯤꯖꯧ꯫ ꯏꯗꯥ, ꯁꯤ ꯀꯧꯕ ꯌꯥꯗ꯭ꯔꯤꯕꯣ? ꯌꯥꯔꯦ, ꯉꯥ꯫ ꯗꯦ, ꯆꯥꯛ ꯆꯥꯕ ꯌꯥꯔꯦ꯫ ꯑꯃꯨꯛ ꯑꯗꯨ ꯅꯪ ꯊꯔꯣꯏ ꯆꯨꯞꯀꯗ꯭ꯔꯣ? ꯑꯗꯨꯅ ꯀꯅꯥꯏ ꯊꯔꯣꯏꯅꯣ? ꯑꯗꯨꯅ ꯑꯝꯇ ꯆꯥꯏꯌꯦ꯫ ꯑꯁ, ꯉꯁꯤꯗꯤ ꯌꯥꯝ ꯏꯪꯉꯤꯀꯣ꯫ ꯑꯩ ꯖꯦꯀꯦꯠ ꯑꯃꯨꯛ ꯂꯤꯠꯁꯤꯜꯂꯤꯁꯤꯅꯤ꯫ ꯎꯁ, ꯉꯁꯤꯗꯤ ꯌꯥꯝ ꯏꯪꯉꯦꯕ꯫ ꯊꯔꯣꯏ ꯆꯨꯞꯊꯔꯦ꯫ ꯀꯔꯤꯒꯤ ꯂꯤꯁꯤꯡ ꯍꯥꯎꯕ ꯐꯅꯤ꯫ ꯀꯟꯅ ꯄꯥꯏꯒꯗꯕꯅꯤ꯫ ꯃꯅꯤꯡꯗ ꯑꯃꯨꯛ ꯆꯨꯞ, ꯃꯃꯥꯡꯗ ꯑꯃꯨꯛ ꯆꯨꯞ꯫ ꯈꯨꯠ ꯀꯩꯗꯧꯔꯒꯦ? ꯅꯣꯏꯗꯨ ꯋꯥꯏ ꯁꯤꯠꯄꯗ ꯊꯨꯝꯅꯥꯎ ꯃꯅꯥ, ꯊꯨꯝꯌꯥꯛ ꯃꯅꯥ ꯑꯃꯨꯛ ꯂꯩꯔꯝꯃꯦ꯫ ꯎꯆꯤ꯫ ꯑꯗꯨ ꯆꯥꯏ꯫ ꯕꯕꯥ, ꯀꯩꯅꯣ ꯂꯧꯊꯣꯛꯎꯔꯣ ꯊꯔꯣꯏꯗꯣ? ꯌꯥꯗꯕꯅꯦ꯫ ꯅꯞꯈ꯭ꯔꯦ꯫ ꯊꯣꯛꯂꯛꯎ ꯌꯥꯗꯦꯕ ꯃꯔꯨ ꯑꯣꯏꯅ꯫ ꯀꯩꯅꯣꯅꯦ, ꯉꯧꯕ ꯍꯦꯟꯃꯟꯕ꯫ ꯉꯧꯕ ꯍꯦꯟꯃꯟꯕꯒꯤ? ꯑꯝꯇ ꯌꯥꯗꯦ꯫ ꯉꯔꯥꯡ ꯁꯣꯛꯄꯝ ꯆꯠꯄꯗꯣ ꯑꯩꯈꯣꯏ ꯃꯥꯒꯤ ꯃꯄꯥꯝꯗ, ꯑꯗꯨꯗ ꯄꯤꯔꯛꯄꯅꯦꯕ꯫ ꯅꯦꯅꯦ ꯍꯟꯅꯔꯥ? ꯅꯦꯅꯦ ꯍꯟꯅ꯫ ꯌꯥꯝꯅ ꯌꯥꯝꯕꯗꯤ ꯅꯠꯇꯦ꯫ ꯑꯗꯨꯅꯤ ꯊꯣꯛꯂꯛꯎ ꯌꯥꯗꯦ ꯍꯥꯏꯁꯦ꯫ ꯏꯆꯥꯅꯨꯄꯥꯕꯨꯗꯤ ꯊꯔꯣꯏ ꯌꯥꯝ ꯄꯥꯝꯖꯩꯌꯦꯕꯀꯣ, ꯃꯥꯕꯨꯗꯤ꯫ ꯊꯔꯣꯏ ꯑꯃꯨꯛ ꯑꯅꯤꯔꯛ ꯆꯨꯞꯄꯗ ꯊꯣꯛꯂꯛꯇꯕ ꯄꯣꯠꯇꯣ ꯑꯩꯈꯣꯏ ꯃꯥꯅ ꯊꯨꯒꯥꯏꯔꯒ ꯆꯥꯅꯤ꯫ ꯆꯥꯗꯣꯏꯅꯦ, ꯌꯥꯎ ꯌꯥꯎꯗ꯫ ꯊꯔꯣꯏ ꯆꯥꯅꯤꯡꯉꯦ, ꯊꯔꯣꯏꯗꯤ ꯂꯩꯇꯦ꯫ ꯊꯔꯣꯏ ꯈꯔ ꯌꯥꯎꯔꯤꯀꯣ꯫ ꯊꯝꯃꯝꯃꯣ꯫ ꯊꯝꯃꯝꯃꯣ꯫ ꯊꯨꯒꯥꯏꯔꯣ ꯁꯤꯒꯤꯗꯣ ꯑꯗꯨꯃꯥꯏꯅ꯫ ꯊꯨꯒꯥꯏꯔꯤꯅꯦ꯫ ꯅꯪꯍꯧꯗ꯭ꯔꯦ ꯚꯤꯗꯤꯑꯣ ꯀꯥꯞꯄ꯫ ꯑꯩꯈꯣꯏ ꯃꯥꯅ ꯁꯤ ꯈꯥꯕꯩꯁꯤꯅꯀꯣ꯫ ꯈꯥꯕꯩꯁꯤꯅ꯫ ꯅꯪꯍꯧꯗ꯭ꯔꯦ꯫ ꯂꯣꯏꯅꯃꯛ ꯁꯤꯒꯨꯝꯕ ꯃꯀꯨꯞ ꯃꯀꯨꯞ ꯃꯌꯥꯝꯁꯦ ꯂꯣꯏ ꯆꯥꯈꯤꯅꯤ ꯑꯃꯨꯛꯀꯣ, ꯑꯍꯟ ꯑꯣꯏꯔꯀꯥꯟꯗ ꯍꯧꯖꯤꯛ꯫ ꯆꯥꯔꯣꯏ, ꯆꯥꯔꯣꯏ, ꯆꯥꯔꯣꯏ꯫ ꯍꯣꯁꯄꯤꯇꯥꯜꯗꯒ ꯆꯠꯄ ꯌꯥꯕ ꯅꯠꯇꯦꯀꯣ, ꯉꯁꯥꯏ ꯇꯧꯔꯤ ꯃꯌꯥꯝꯗꯣ꯫ ꯑꯩꯅ ꯆꯠꯄ ꯀꯥꯟꯗ꯫ ꯑꯗꯨꯅ ꯆꯥꯛꯁꯦ ꯑꯝꯇ ꯆꯥꯈꯤꯒꯦ꯫ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ꯫ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯇꯧꯕꯤꯔꯝꯃꯣ꯫ ꯃꯤ ꯆꯥꯅ ꯐꯖꯅ ꯂꯩꯕꯤꯌꯣ꯫ So please be safe and be healthy. Bye bye. Good night. Good night. Chew. ꯈꯅꯥꯎꯗ ꯍꯥꯒꯦ ꯇꯧꯔꯦ ꯑꯗꯨꯅꯅꯦ꯫